थाइना थाइना ममांगैदा निंगथौ अमा लेरमी निंगथौ अदुगी फजख्रबा हैकोल लेकोल अमदा सेम पानबी अमा हौरमी सेम सिंग अदु सनागी सेम ngakta palami maram aduna सेम सिंग अदुबु मसिंग फजना थीदुना मनाई मसेन सिंगना सेक्सिनना अहिंग नुंथिन नाइदना संहल्लमी नोमगी नुमिनी इखंग खंगहौदना सेम अदु मसिंग अमखक वालमी हैकोल अदुबु संगलिबा माली अदुना कन्ना सेलकलगा निंगथौदा तमलमी इनिंगथौ सेम अमा वातुना लेरमले निंगथौना मुन्ना खल्ली करमना वालिबन कनाना हुरालिबन निंगथौना हायरगी सेम हुरानबा फाबा ngambada mana pigani haina ningthaugi macha nupa ahumni khwaidagi ahal aduna hairami ai huranba adu fanaba thaurang taujage ningthauna su yarami maram aduna numit chupa sanglakpadagi waraktuna nungdang tarakpada nungaina tumthokre ayuk anganba hagulakpa mathamdadi sem ama amuk walamle mathangdi ningthaugi ani suba rajkumarna sangba tarami mahaksu tumkhiduna ayuk hagulakpa matamdadi ahum suba sem amuk walami ningthaugi khwaidagi atomba rajkumarna ningthauda hajarami mahak amuk sangjage haina ningthauna fajana kumlamde madudi mayamba ani faw tawba ngamdaba thabak nangna kari ngamgani makhoi anina nangondagi haisingba yamna heli chalu nangi nathau tawjaru chalo itom tomba rajkumarna yaramde ningthauda kanna hajarami mangonda su khudong chaba ado pibiyu haina kaina thangda ningthauna yabire Rajkumar aduna ningthina mathau tawrami karigumada mahak tumdanaba kanna honarami huranba adu suksoi soidana phagani haina mathamoida chap yungna khalami ahing yausilakle ahingi nongyai chabukni fajarba uchek ama pairakpa uram aduga sem panbi aduda tonglaga sem ama machinna chiklaga pairami Rajkumarna khongnai thuna uchek adu tamna mahaki ten aduna kaplami uchek adugi masa amada panduna laimaida masa amakak taraki uchek adu paiduna chakhirami nong ngalabada Rajkumarna wari pumba ningthauda tamlami ningthauna uchek masa adubu munna yenglaga khalami ucheki masa khak asina asuk yamna fajarabadi uchek masa pumbadi kayamak fajaramgani asumna khalami ningthauna mahaki yathang tawthakre madudi uchek adubu farga puraknaba aduna ahanbada Rajkumar ahal aduna uchek adubu thiba laklami asum lakpana jungle ama yoraki jungle aduda hingchaba ama phamduna leiba urami hingchaba aduna Rajkumar aduda hairaki aina khangi nahak sanagi uchek adubu thiba lakpani haiba aina hairiba wa ase tabiyu maduna nangi thabak ado thuna mai pakani haina hingchaba aduna hairami nahak mafam asidagi chumna chatlo jungle ase lanthokpaga kungang ama thengnagani mafam aduda pothafam haibadi mithungpham yum ani thengnagani yum ani duda amana yamna sangkholna fajaba mafam aduga amana khara malap tawba mafam amani nahak fajaba mafam duda changluganu khara manba mafam duda sanglaga yaregu adum tawrabadi nahaki thabak ado yamna thuna laina loishinba ngamgani Rajkumar aduna hairagi nahaki poktak ai taningde karimata lawba ngamloi haina hairami asumna hairamlaga Rajkumar adu sakhirami asum lakpana khungang adu thengnarami aduga fajaraba mithunglen amadi khara malap tawba mithunglen ama thengnarami fajakraba mithunglen adugi manungdagi jagoi isai tawbagi makhol tarami Rajkumarna fajaraba mithunglen adugi maigeida sanghiduna mahakna lakliba adugi maram pumba mahak kauthokre asumna Rajkumar ahal aduna halaktrabada ani suba Rajkumar gi pali tarami mahaksu asum lakpana jungle adu yausilaki aduga mahaksu hingchaba adubu thengnarami hingchaba gi poktak mahaknasu lawramde asum lakpana khungang aduda mahaksu fajakraba mithung sang aduda sangkhiduna sanagi uchek adubu thiba lakpani haiba pomnamak kaukhirami mafam dugi nungaiba aduda
ꯉꯥꯎꯗꯨꯅ ꯂꯩꯈ꯭ꯔꯦ꯫ ꯃꯇꯝ ꯀꯨꯏꯔꯦ ꯔꯥꯖꯀꯨꯃꯥꯔ ꯑꯅꯤꯃꯛ ꯍꯜꯂꯛꯇ꯭ꯔꯕꯗ ꯑꯇꯣꯝꯕ ꯔꯥꯖꯀꯨꯃꯥꯔꯅ ꯃꯍꯥꯛ ꯁꯅꯥꯒꯤ ꯎꯆꯦꯛ ꯑꯗꯨꯕꯨ ꯊꯤꯕ ꯆꯠꯀꯦ ꯍꯥꯏꯅ ꯍꯥꯏꯔꯝꯃꯤ꯫ ꯅꯤꯡꯊꯧꯅꯁꯨ ꯃꯍꯥꯛꯄꯨ ꯑꯌꯥꯕ ꯄꯤꯕꯤꯗꯨꯅ ꯃꯁꯥꯃꯛ ꯄꯤꯕꯤꯗꯨꯅ ꯃꯍꯥꯛꯁꯨ ꯑꯁꯨꯝ ꯂꯥꯛꯂꯝꯃꯤ꯫ ꯖꯪꯒꯜ ꯌꯧꯔꯛꯄꯗ ꯃꯍꯥꯛꯁꯨ ꯍꯤꯡꯆꯥꯕ ꯑꯗꯨꯕꯨ ꯊꯦꯡꯅꯔꯝꯃꯤ꯫ ꯍꯤꯡꯆꯥꯕ ꯑꯗꯨꯒꯤ ꯄꯥꯎꯇꯥꯛ ꯄꯨꯝꯕ ꯃꯨꯟꯅ ꯇꯥꯔꯝꯃꯤ꯫ ꯃꯍꯥꯛꯅ ꯍꯥꯏꯔꯛꯏ, "ꯐꯔꯦ, ꯑꯩ ꯅꯍꯥꯛꯅ ꯍꯥꯏꯕ ꯄꯨꯝꯕ ꯑꯩꯅ ꯏꯟꯒꯅꯤ"꯫ ꯍꯤꯡꯆꯥꯕꯅ, "ꯅꯍꯥꯛꯅ ꯈ꯭ꯋꯥꯏꯗꯒꯤ ꯐꯕ ꯃꯤꯁꯛꯅꯤ꯫ ꯑꯩ ꯅꯍꯥꯛꯄꯨ ꯊꯥꯒꯠꯂꯤ꯫ ꯑꯩꯅ ꯅꯪꯒꯤ ꯃꯇꯦꯡ ꯄꯥꯡꯒꯅꯤ꯫ ꯑꯩ ꯃꯐꯝꯗꯨꯐꯥꯎ ꯊꯤꯟꯕꯤꯒꯦ꯫ ꯂꯥꯛꯂꯣ, ꯑꯩꯒꯤ ꯏꯃꯩ ꯑꯁꯤꯗ ꯇꯣꯡꯂꯔꯣ"꯫ ꯍꯤꯡꯆꯥꯕ ꯑꯗꯨꯒꯤ ꯃꯁꯥ ꯑꯗꯨ ꯑꯁꯨꯝ ꯆꯥꯎꯊꯣꯔꯛꯇꯨꯅ ꯔꯥꯖꯀꯨꯃꯥꯔ ꯑꯗꯨ ꯍꯤꯡꯆꯥꯕ ꯑꯗꯨꯒꯤ ꯃꯃꯩꯗ ꯇꯣꯡꯗꯨꯅ ꯄꯥꯏꯔꯒ ꯆꯠꯈꯤꯔꯝꯃꯤ꯫ ꯉꯥꯏꯍꯥꯛ ꯂꯩꯔꯒ ꯈꯨꯡꯒꯪ ꯑꯗꯨꯗ ꯊꯨꯡꯂꯝꯃꯤ꯫ ꯍꯤꯡꯆꯥꯕꯒꯤ ꯃꯇꯨꯡ ꯏꯟꯅ ꯔꯥꯖꯀꯨꯃꯥꯔ ꯃꯜꯂꯞ ꯇꯧꯕ ꯐꯠꯇꯕ ꯃꯤꯊꯨꯡꯁꯪ ꯑꯗꯨꯗ ꯆꯪꯂꯝꯃꯤ꯫ ꯅꯤꯅꯤ ꯆꯟꯕ ꯅꯨꯃꯤꯠꯅꯤ ꯑꯁꯨꯝ ꯂꯥꯛꯄꯅ ꯍꯤꯡꯆꯥꯕ ꯑꯗꯨ ꯑꯃꯨꯛ ꯂꯝꯕꯤꯗ ꯊꯦꯡꯅꯔꯝꯃꯤ꯫ ꯍꯤꯡꯆꯥꯕꯅ, "ꯅꯍꯥꯛ ꯃꯊꯪ ꯀꯔꯤ ꯇꯧꯒꯅꯤ ꯍꯥꯏꯕ ꯑꯩ ꯇꯥꯛꯄꯤꯒꯦ꯫ ꯃꯐꯝꯁꯤꯗꯒꯤ ꯆꯨꯝꯅ ꯆꯠꯂꯒ ꯑꯆꯧꯕ ꯅꯤꯡꯊꯧ ꯀꯣꯅꯨꯡ ꯑꯃ ꯊꯦꯡꯅꯒꯅꯤ꯫ ꯅꯤꯡꯊꯧ ꯀꯣꯅꯨꯡ ꯑꯗꯨꯗ ꯆꯪꯁꯤꯜꯂꯨ꯫ ꯅꯍꯥꯛ ꯀꯤꯒꯅꯨ, ꯃꯔꯝꯗꯤ ꯍꯧꯖꯤꯛ ꯂꯥꯟꯃꯤꯁꯤꯡ ꯑꯗꯨ ꯍꯧꯖꯤꯛ ꯇꯨꯝꯂꯝꯒꯅꯤ"꯫ ꯀꯣꯅꯨꯡ ꯑꯗꯨ ꯆꯪꯁꯤꯜꯂꯕ ꯃꯇꯨꯡꯗ ꯈꯔ ꯍꯦꯟꯅ ꯐꯖꯕ ꯀꯥ ꯑꯃꯗ ꯁꯅꯥꯒꯤ ꯎꯆꯦꯛ ꯑꯗꯨꯒꯤ ꯂꯩꯐꯝꯅꯤ꯫ ꯁꯅꯥꯒꯤ ꯎꯆꯦꯛ ꯑꯗꯨ ꯁꯥꯙꯥꯔꯟ ꯑꯣꯏꯕ ꯎꯆꯦꯛ ꯀꯣꯜ ꯑꯃꯗ ꯊꯝꯂꯝꯒꯅꯤ꯫ ꯅꯍꯥꯛ ꯎꯆꯦꯛ ꯑꯗꯨꯒꯤ ꯃꯀꯣꯜ ꯑꯗꯨꯒ ꯄꯨꯟꯅ ꯃꯐꯝ ꯑꯗꯨꯗꯒꯤ ꯊꯣꯔꯛꯎ꯫ ꯅꯤꯡꯁꯤꯡꯒꯗꯕ ꯑꯃꯅ, ꯎꯆꯦꯛ ꯀꯣꯟ ꯑꯗꯨꯒꯤ ꯅꯥꯀꯟꯗ ꯐꯖꯈ꯭ꯔꯕ ꯁꯅꯥꯒꯤ ꯎꯆꯦꯛ ꯀꯣꯟ ꯑꯃ ꯂꯩꯔꯝꯒꯅꯤ꯫ ꯑꯗꯨꯕꯨ ꯅꯍꯥꯛ ꯎꯆꯦꯛ ꯑꯗꯨ ꯁꯅꯥꯒꯤ ꯃꯀꯣꯟ ꯑꯗꯨꯗ ꯍꯥꯞꯆꯟꯕ ꯑꯃꯗꯤ ꯍꯥꯞꯆꯟꯒꯦ ꯍꯥꯏꯅ ꯈꯟꯒꯅꯨ"꯫ ꯃꯁꯤ ꯍꯥꯏꯔꯒ ꯃꯈꯣꯏ ꯑꯅꯤ ꯃꯐꯝꯗꯨ ꯇꯥꯅ ꯄꯥꯏꯗꯨꯅ ꯂꯥꯛꯂꯝꯃꯤ꯫ ꯅꯤꯡꯊꯧ ꯀꯣꯅꯨꯡ ꯑꯗꯨ ꯌꯧꯔꯒ ꯔꯥꯖꯀꯨꯃꯥꯔꯅ ꯌꯦꯡꯂꯨꯕꯗ ꯅꯤꯡꯊꯧꯒꯤ ꯂꯥꯟꯃꯤꯁꯤꯡ ꯑꯗꯨ ꯇꯨꯝꯗꯨꯅ ꯂꯩꯔꯝꯃꯤ꯫ ꯑꯀꯤꯕ ꯂꯩꯇꯅ ꯌꯥꯝꯅ ꯊꯨꯅ ꯀꯣꯅꯨꯡ ꯃꯅꯨꯡꯗ ꯆꯪꯁꯤꯜꯂꯛꯂꯒ ꯁꯅꯥꯒꯤ ꯎꯆꯦꯛ ꯑꯗꯨꯒꯤ ꯂꯩꯐꯝꯗ ꯆꯪꯁꯤꯜꯂꯛꯏ꯫ ꯁꯅꯥꯒꯤ ꯎꯆꯦꯛ ꯑꯗꯨꯅ ꯂꯩꯔꯤꯕ ꯃꯅꯥꯛ ꯑꯗꯨꯗ ꯁꯅꯥꯒꯤ ꯁꯦꯝ 3 ꯑꯗꯨꯁꯨ ꯂꯩꯕ ꯎꯔꯝꯃꯤ꯫ ꯔꯥꯖꯀꯨꯃꯥꯔꯅ ꯎꯆꯦꯛ ꯑꯗꯨꯒꯤ ꯐꯖꯕ ꯑꯗꯨꯕꯨ ꯉꯥꯏꯍꯥꯛ ꯌꯦꯡꯗꯨꯅ ꯂꯩꯔꯝꯃꯤ꯫ ꯃꯍꯥꯛꯅ ꯎꯆꯦꯛ ꯑꯗꯨꯕꯨ ꯄꯨꯔꯒ ꯆꯠꯂꯒꯦ ꯍꯥꯏꯅ ꯈꯜꯂꯛꯏ꯫ ꯃꯅꯥꯛ ꯑꯗꯨꯗ ꯐꯖꯔꯕ ꯁꯅꯥꯒꯤ ꯎꯆꯦꯛ ꯃꯀꯣꯜ ꯑꯃ ꯂꯩꯔꯝꯃꯤ꯫ ꯑꯗꯨꯒ ꯈꯜꯂꯤ, "ꯁꯅꯥꯒꯤ ꯎꯆꯦꯛ ꯑꯁꯤꯅ ꯂꯩꯕꯗ ꯆꯞ ꯆꯥꯒꯅꯤ ꯍꯥꯏꯅ ꯈꯜꯂꯤ"꯫ ꯃꯍꯥꯛꯅ ꯍꯤꯡꯆꯥꯕꯒꯤ ꯄꯥꯎꯇꯥꯛ ꯀꯥꯎꯊꯣꯛꯈꯤꯗꯨꯅ ꯎꯆꯦꯛ ꯑꯗꯨꯕꯨ ꯁꯅꯥꯒꯤ ꯐꯖꯈ꯭ꯔꯕ ꯎꯆꯦꯛ ꯃꯀꯣꯜ ꯑꯗꯨꯗ ꯍꯥꯞꯂꯝꯃꯤ꯫ ꯑꯅꯧꯕ ꯃꯀꯣꯜ ꯑꯗꯨꯗ ꯍꯦꯛ ꯍꯥꯞꯆꯤꯟꯕꯒ ꯎꯆꯦꯛ ꯑꯗꯨꯅ ꯀꯟꯅ ꯈꯣꯡꯂꯝꯃꯤ꯫ ꯔꯥꯖꯀꯨꯃꯥꯔ ꯀꯥ ꯑꯗꯨꯗꯒꯤ ꯊꯣꯛꯄ ꯉꯝꯂꯝꯗꯦ꯫ ꯂꯥꯟꯃꯤ ꯃꯌꯥꯝ ꯑꯃꯅ ꯀꯣꯏꯁꯤꯟꯗꯨꯅ ꯂꯩꯔꯝꯃꯤ꯫ ꯃꯍꯥꯛꯄꯨ ꯐꯥꯔꯕ ꯃꯇꯨꯡꯗ ꯃꯈꯨꯠ ꯑꯅꯤ ꯄꯨꯟꯁꯤꯟꯗꯨꯅ ꯅꯤꯡꯊꯧꯒꯤ ꯃꯅꯥꯛ ꯇꯝꯅ ꯄꯨꯔꯛꯏ꯫ ꯅꯤꯡꯊꯧ ꯑꯗꯨꯅ ꯑꯁꯨꯝꯅ, "ꯅꯪ ꯑꯩꯒꯤ ꯀꯣꯅꯨꯡ ꯑꯁꯤꯗ ꯍꯨꯔꯥꯟꯕ ꯂꯥꯛꯄ ꯑꯩꯅ ꯅꯪꯕꯨ ꯉꯥꯛꯄꯤꯕ ꯉꯝꯂꯣꯏ꯫ ꯅꯍꯥꯛ ꯊꯧꯔꯤ ꯌꯥꯟꯕꯒꯤ ꯆꯩꯔꯥꯛ ꯑꯗꯨꯕꯨ ꯅꯍꯥꯛ ꯈꯨꯗꯣꯡꯆꯥꯕ ꯑꯃꯗꯤ ꯄꯤꯕꯤꯒꯦ꯫ ꯀꯔꯤꯒꯨꯝꯕ ꯅꯍꯥꯛꯅ ꯁꯅꯥꯒꯤ ꯁꯒꯣꯜ ꯄꯨꯔꯛꯄ ꯉꯝꯂꯕꯗꯤ ꯅꯍꯥꯛꯀꯤ ꯗꯟꯗꯤ ꯑꯁꯤꯕꯨ ꯀꯣꯛꯄꯤꯒꯅꯤ, ꯑꯗꯨꯒ ꯁꯅꯥꯒꯤ ꯎꯆꯦꯛꯁꯨ ꯅꯪꯉꯣꯟꯗ ꯄꯤꯕꯤꯒꯅꯤ"꯫ ꯔꯥꯖꯀꯨꯃꯥꯔꯅꯁꯨ ꯍꯥꯏꯅꯔꯤꯕ ꯄꯨꯝꯕ ꯌꯥꯗꯕ ꯉꯝꯂꯝꯃꯤ꯫ ꯃꯐꯝꯗꯨꯗꯒꯤ ꯋꯥꯈꯜ ꯇꯧꯅ ꯑꯁꯨꯝ ꯂꯥꯛꯄꯅ ꯍꯤꯡꯆꯥꯕ ꯑꯗꯨ ꯑꯃꯨꯛ ꯊꯦꯡꯅꯔꯝꯃꯤ꯫ ꯊꯧꯗꯣꯛ ꯑꯗꯨꯒꯤ ꯃꯇꯥꯡꯗ ꯑꯃꯠꯇ ꯆꯤꯊꯗꯅ ꯍꯤꯡꯆꯥꯕ ꯑꯗꯨꯗ ꯇꯝꯂꯝꯃꯤ꯫ ꯍꯤꯡꯆꯥꯕꯅ, "ꯅꯍꯥꯛ ꯑꯩꯅ ꯍꯥꯏꯕ ꯏꯟꯗꯦ, ꯃꯔꯝ ꯑꯗꯨꯅ ꯑꯩ ꯅꯍꯥꯛꯀꯤ ꯃꯇꯦꯡ ꯄꯥꯡꯕ ꯉꯝꯂꯣꯏ"꯫ ꯔꯥꯖꯀꯨꯃꯥꯔꯅ, "ꯑꯩꯒꯤ ꯏꯔꯥꯟ ꯄꯨꯝꯕ ꯉꯥꯛꯄꯤꯌꯨ꯫ ꯅꯍꯥꯛ ꯑꯩꯍꯥꯛꯀꯤ ꯃꯇꯦꯡ ꯄꯥꯡꯕꯤꯗꯕ ꯌꯥꯗꯦ꯫ ꯑꯩꯒꯤ ꯊꯕꯛ ꯄꯨꯝꯕ ꯃꯥꯏ ꯄꯥꯛꯄ ꯉꯝꯂꯣꯏ꯫ ꯑꯩꯕꯨ ꯉꯥꯛꯄꯤꯌꯨ" ꯍꯥꯏꯅ ꯍꯥꯏꯖꯔꯝꯃꯤ꯫ "ꯑꯩꯍꯥꯛ ꯁꯅꯥꯒꯤ ꯁꯒꯣꯜ ꯄꯨꯔꯛꯄ ꯉꯝꯗꯕ ꯇꯥꯔꯕꯗꯤ ꯑꯩ ꯊꯧꯔꯤ ꯌꯥꯟꯗꯨꯅ ꯍꯥꯠꯈꯤꯕ ꯇꯥꯔꯦ"꯫ ꯍꯤꯡꯆꯥꯕꯅ, "ꯐꯔꯦ, ꯑꯩ ꯅꯪꯕꯨ ꯉꯥꯛꯄꯤꯔꯒꯦ꯫ ꯂꯥꯛꯑꯣ, ꯆꯠꯂꯁꯤ꯫ ꯑꯩꯒꯤ ꯏꯃꯩ ꯑꯁꯤꯗ ꯇꯣꯡꯂꯛꯑꯣ꯫ ꯆꯠꯁꯤ, ꯂꯥꯛꯑꯣ"꯫ ꯍꯥꯏꯅ ꯃꯈꯣꯏ ꯑꯅꯤ ꯑꯃꯨꯛ ꯄꯥꯏꯗꯨꯅ ꯂꯥꯛꯂꯝꯃꯤ꯫ ꯑꯁꯨꯝ ꯄꯥꯏꯗꯨꯅ ꯂꯥꯛꯄꯅ ꯑꯆꯧꯕ ꯅꯤꯡꯊꯧ ꯀꯣꯅꯨꯡ ꯑꯃ ꯑꯃꯨꯛ ꯌꯧꯔꯛꯏ꯫ ꯀꯣꯅꯨꯡ ꯃꯅꯨꯡꯗ ꯆꯪꯂꯛꯏ꯫ ꯃꯐꯝꯗꯨꯒꯤ ꯂꯥꯟꯃꯤꯁꯤꯡ ꯇꯨꯝꯗꯨꯅ ꯂꯩꯔꯝꯃꯤ꯫ ꯔꯥꯖꯀꯨꯃꯥꯔꯅ ꯁꯒꯣꯜꯁꯪ ꯑꯗꯨꯗ ꯂꯩꯔꯤꯕ ꯐꯖꯈ꯭ꯔꯕ ꯁꯅꯥꯒꯤ ꯁꯒꯣꯜ ꯑꯗꯨꯕꯨ ꯆꯤꯡꯂꯒ ꯊꯣꯔꯛꯏ꯫ ꯃꯐꯝꯗꯨꯗ, ꯍꯥꯏꯕꯗꯤ ꯁꯒꯣꯜ ꯊꯧꯕꯗ ꯐꯝꯅꯅꯕ ꯁꯤꯠ, ꯂꯦꯗꯔꯒꯤ ꯁꯤꯠ ꯃꯈꯜ ꯑꯅꯤ ꯎꯔꯝꯃꯤ꯫ ꯑꯃꯅ ꯁꯅꯥꯒꯤ ꯌꯥꯝꯅ ꯐꯖꯕ, ꯑꯗꯨꯒ ꯑꯃꯅ ꯁꯥꯙꯥꯔꯟ ꯑꯣꯏꯕ ꯁꯒꯣꯜꯒꯤ ꯁꯤꯠ꯫ ꯈꯜꯂꯝꯃꯤ ꯃꯗꯨꯗꯤ ꯁꯅꯥꯒꯤ ꯑꯁꯤꯅ ꯍꯦꯟꯅ ꯆꯥꯅꯒꯅꯤ ꯍꯥꯏꯕ ꯑꯗꯨꯅ ꯁꯅꯥꯒꯤ ꯁꯤꯠ ꯑꯗꯨꯕꯨ ꯁꯒꯣꯜ ꯑꯗꯨꯗ ꯍꯦꯛꯇ ꯍꯥꯞꯆꯤꯟꯕꯒ ꯁꯒꯣꯜ ꯑꯗꯨ ꯃꯈꯣꯜ ꯍꯧꯅ ꯈꯣꯡꯂꯛꯏ꯫ ꯔꯥꯖꯀꯨꯃꯥꯔ
mafam aduda lanmising aduna farami aduga makut ani punduna ningthaugi manak tamna puraki ningthauna nangna aigi konungna sanagi sagol huranba lakpa aduna nang sibagi sairak phangani adubu nang aigi thabak ama taurabadi nahak thadokpigi ningthauna hairami mafam sidagi yamna lamna satlaga sanagi ningthau konung amada yamna masak matau fajakraba rajkumari ama lei karigumba nahaki nathwai adu mangningsdrabadi rajkumari adu inakta puraku madugi mana oina sanagi sagol nangonda pigani upai leitraba rajkumarni munna wakhal tawi handaksu rajkumar khudong thibata nanglami ningthaugi yathang adubusu indaba yaramde mahak sanagi konung adugi maramda wakhal tawduna asum lakpana lambida hingsaba adu amuk tengnarami hingsaba aduna pumnamak khanglami yengo nahak handaksu ayhakna haiba adu amuk indabadagi awafamda tare fare ayhak nahaki mateng pumba panglage ai sanagi fajakraba konung aduda purage mafamduda nahak kachan amada lotuna layu yasangbada rajkumari adu iruzaba thorakani matamduda nahakna sangsillaga rajkumari gi makhut adu payu nahakna rajkumari gi makhut adu hek sokpaga mahaksu natung ilaku haiba yagani aduna mafamdudagi rajkumari adu puraga thuna lakadabani aduga nahakna khangadaba amana rajkumari adu amuk hanna konung aduda sanghan khiba yade mahakna ima pabungda amukta hairam khige hairabasu nahakna yaba yade asumna hainaraga makhoi ani amuk mafam du tana pairaki rajkumarna mafam amada lotuna leirami yasanglakpada rajkumari iruzaba thoragi rajkumarna thauna leina makhut adubu sangsellaga pairami makhut adu hek sokpaga rajkumari su matung innaba thorang tauki rajkumari na hairagi rajkumar ai nahakna puba mafam khudingda ayhak loina yazare adubu aigi ima pabum amukta unaramkhige rajkumarna madu yade nahak thuna mafam sidagi aiga loinena satkhiba aduni aina pamni rajkumari aduna mabukning nungsina kaplamni rajkumarna aduk fajakraba maithong aduna kappa adu yengma ngamlamde maram aduna rajkumarna nahak yamna thuna lakadabani matam yamna lowba yade haiduna rajkumari adubu konung manungna sanghanki rajkumari na hek sangkhibaga ningthaugi lanmi mayam amana rajkumar adubu koisinduna thamlaga faki makhut adu punsallaga ningthau manakta puduna satki ningthau mamangda puthoragi ningthauna mahak ase haujimak fasi tawduna sibagi seirak fangadabani wafam ase tabada upai leitraba rajkumar mamittagi pirang sinthaki ningthauna aina haidokhiba wa amuk hanna hanjinba yadi maram aduna nahak aigi thabak ama tawbatai mangda uriba ching achauba ching ase nahakna numit nipanigi manungda lokthou ching asina aigi fajakraba sanagi konung asibu masak uhanba ngamandre karigumba ngamlabadi rajkumari nangonda pigani rajkumar wakhal tawduna laklami karamna aina chawkhraba ching asibu numit nipanigi manungda lokthokadaba wakhal tawna thawai adubu hingnaba mahak thabak suba hawragi asum thabak surakpana numit nipani hawkhre sing adugi machi fawba lenglamde mahak masa mathanta ningamdaba fawragi karigumba ayhakna hingchaba adugi poktaksing adu ilamlabadi asumna thoklamloi haina asum wakhal tawringeida khanghaudana mamangda hingchaba adu leptuna leirami hingchabana handakna kari tawre aina asum yengbani singdol mathaktagi famlaga numit tari ni chupna yengbani ai yengba ngamdraduna nahaki nanakta lak nahak yamna waramlani ngahaktang pothaduna layu aihak nahaki khajik mateng panglake rajkumar tuminna hawgatuna satkirami mafam amada potharami mahak mafamduda asum tumthokre nong ngalakle mahak mamit adu pangthoktuna yengthorakpada mamangda achouba singjau adu leiramdri aduga fajakraba sanagi konung adu mamang maktada urami athubada rajkumar ningthaugi manakta laklami ningthauna su mahaki thabak adubu peladuna rajkumar bu
ꯔꯥꯖꯀꯨꯃꯥꯔꯤ ꯑꯗꯨꯒ ꯂꯨꯍꯣꯡꯕꯤꯔꯝꯃꯤ꯫ ꯃꯈꯣꯏ ꯑꯅꯤꯅ ꯑꯁꯨꯝ ꯂꯥꯛꯄꯅ ꯃꯐꯝ ꯑꯃꯗ ꯍꯤꯡꯆꯥꯕ ꯑꯗꯨ ꯑꯃꯨꯛ ꯊꯦꯡꯅꯔꯦ꯫ ꯍꯤꯡꯆꯥꯕꯅ ꯔꯥꯖꯀꯨꯃꯥꯔ ꯑꯃꯗꯤ ꯔꯥꯖꯀꯨꯃꯥꯔꯤ ꯃꯈꯣꯏ ꯑꯅꯤ ꯎꯕꯗ ꯑꯩꯍꯥꯛ ꯑꯗꯨꯛꯀꯤ ꯃꯇꯤꯛ ꯅꯨꯡꯉꯥꯏꯖꯩ꯫ ꯔꯥꯖꯀꯨꯃꯥꯔꯅ ꯍꯤꯡꯆꯥꯕꯗ ꯍꯪꯂꯝꯃꯤ, ꯀꯔꯝꯅ ꯁꯅꯥꯒꯤ ꯁꯒꯣꯜ ꯑꯃꯗꯤ ꯁꯅꯥꯒꯤ ꯎꯆꯦꯛ ꯐꯪꯒꯅꯤ? ꯔꯥꯖꯀꯨꯃꯥꯔꯤ ꯑꯁꯤ ꯅꯤꯡꯊꯧ ꯑꯗꯨꯒꯤ ꯃꯅꯥꯛꯇ ꯄꯨꯔꯤꯕꯅꯤ꯫ ꯍꯤꯡꯆꯥꯕꯅ, ꯅꯍꯥꯛ ꯑꯗꯨꯝꯅ ꯇꯧꯒꯦ ꯈꯟꯒꯅꯨ꯫ ꯔꯥꯖꯀꯨꯃꯥꯔꯤ ꯑꯁꯤ ꯅꯍꯥꯛꯀ ꯂꯨꯍꯣꯡꯂꯕꯅꯤ꯫ ꯑꯩꯅ ꯍꯥꯏꯔꯤꯕ ꯑꯁꯤ ꯐꯖꯅ ꯄꯥꯡꯊꯣꯛꯂꯕꯗꯤ ꯅꯍꯥꯛꯅ ꯄꯥꯝꯂꯤꯕ ꯑꯅꯤꯃꯛ ꯐꯪꯒꯅꯤ꯫ ꯑꯍꯥꯟꯕꯗ ꯔꯥꯖꯀꯨꯃꯥꯔꯤꯕꯨ ꯁꯅꯥꯒꯤ ꯁꯒꯣꯜ ꯂꯩꯐꯝ ꯑꯗꯨꯗ ꯆꯠꯂꯨ꯫ ꯃꯐꯝ ꯑꯗꯨꯒꯤ ꯁꯅꯥꯒꯤ ꯁꯒꯣꯜ ꯑꯗꯨꯕꯨ ꯍꯥꯟꯅ ꯂꯧꯔꯒ ꯁꯒꯣꯜ ꯑꯗꯨꯕꯨ ꯇꯣꯡꯗꯨꯅ ꯔꯥꯖꯀꯨꯃꯥꯔꯤꯒꯤ ꯃꯈꯨꯠ ꯑꯗꯨ ꯄꯥꯏꯗꯨꯅ ꯆꯤꯡꯈꯠꯂꯒ ꯁꯒꯣꯜ ꯇꯣꯡꯗꯨꯅ ꯀꯟꯅ ꯆꯦꯜꯂꯛꯀꯗꯕꯅꯤ꯫ ꯁꯅꯥꯒꯤ ꯁꯒꯣꯜ ꯑꯗꯨ ꯑꯗꯨꯛꯀꯤ ꯃꯇꯤꯛ ꯌꯥꯡꯕ ꯁꯒꯣꯜꯅꯤ꯫ ꯀꯅꯥꯅꯁꯨ ꯇꯥꯟꯅꯕ ꯐꯪꯗꯕ ꯑꯃꯗꯤ ꯀꯅꯥꯅꯁꯨ ꯇꯥꯟꯅꯕꯗ ꯐꯪꯂꯔꯣꯏꯗꯕ ꯁꯅꯥꯒꯤ ꯁꯒꯣꯜꯅꯤ꯫ ꯆꯠꯂꯣ, ꯑꯩꯅ ꯍꯥꯏꯔꯤꯕ ꯑꯁꯤ ꯍꯥꯟꯅ ꯇꯧꯈꯣ, ꯑꯗꯨꯒ ꯃꯊꯪꯒꯤ ꯑꯃꯨꯛ ꯑꯩ ꯍꯥꯏꯒꯦ꯫ ꯑꯩ ꯂꯝꯕꯤꯗ ꯑꯃꯨꯛ ꯊꯦꯡꯅꯁꯤ꯫ ꯔꯥꯖꯀꯨꯃꯥꯔꯅ ꯄꯥꯎꯇꯥꯛ ꯑꯗꯨꯒ ꯆꯞ ꯃꯥꯟꯅꯅ ꯇꯧꯔꯝꯃꯤ꯫ ꯅꯤꯡꯊꯧꯅ ꯃꯅꯥ ꯑꯣꯏꯅ ꯁꯅꯥꯒꯤ ꯁꯒꯣꯜ ꯑꯗꯨ ꯄꯤꯔꯝꯃꯤ꯫ ꯁꯒꯣꯜ ꯑꯗꯨ ꯀꯥꯈꯠꯇꯨꯅ ꯀꯟꯅ ꯊꯧꯔꯛꯂꯒ ꯔꯥꯖꯀꯨꯃꯥꯔꯤꯕꯨ ꯁꯒꯣꯜ ꯃꯊꯛꯇ ꯆꯤꯡꯈꯠꯇꯨꯅ ꯇꯣꯡꯍꯜꯂꯒ ꯀꯟꯅ ꯆꯦꯜꯂꯛꯏ꯫ ꯌꯥꯝꯅ ꯂꯥꯞꯅ ꯂꯥꯛꯂꯕ ꯃꯇꯨꯡꯗ ꯑꯆꯧꯕ ꯎꯈꯥ ꯑꯃꯗ ꯍꯤꯡꯆꯥꯕ ꯉꯥꯏꯗꯨꯅ ꯂꯩꯔꯝꯃꯤ꯫ ꯍꯤꯡꯆꯥꯕꯅ, ꯁꯕꯥꯁ, ꯁꯕꯥꯁ ꯔꯥꯖꯀꯨꯃꯥꯔ, ꯍꯟꯗꯛꯇꯤ ꯁꯅꯥꯒꯤ ꯁꯒꯣꯜ ꯑꯁꯤ ꯄꯨꯔꯒ ꯅꯤꯡꯊꯧꯒꯤ ꯃꯅꯥꯛꯇ ꯆꯠꯂꯨ꯫ ꯅꯤꯡꯊꯧ ꯑꯗꯨ ꯁꯒꯣꯜ ꯑꯁꯤ ꯎꯕꯗ ꯌꯥꯝꯅ ꯍꯔꯥꯎꯒꯅꯤ꯫ ꯑꯗꯨꯒ ꯍꯥꯏꯌꯨ, ꯎꯆꯦꯛ ꯑꯗꯨꯕꯨ ꯍꯥꯟꯅ ꯏꯈꯨꯠꯇ ꯁꯤꯟꯅꯧ꯫ ꯁꯅꯥꯒꯤ ꯎꯆꯦꯛ ꯑꯗꯨ ꯍꯦꯛ ꯄꯨꯔꯛꯄꯒ ꯃꯈꯨꯠꯇꯒꯤ ꯂꯥꯛꯂꯒ ꯁꯒꯣꯜ ꯑꯗꯨ ꯀꯥꯈꯠꯇꯨꯅ ꯀꯟꯅ ꯊꯧꯔꯒ ꯂꯥꯛꯀꯗꯕꯅꯤ꯫ ꯍꯟꯗꯛꯁꯨ ꯔꯥꯖꯀꯨꯃꯥꯔꯅ ꯍꯥꯏꯅꯈꯤꯕꯒꯤ ꯃꯇꯨꯡ ꯏꯟꯅ ꯊꯕꯛꯁꯤꯡ ꯑꯗꯨ ꯐꯖꯅ ꯄꯥꯡꯊꯣꯛꯂꯝꯃꯤ꯫ ꯅꯤꯡꯊꯧꯒꯤ ꯃꯈꯨꯠꯇꯒꯤ ꯁꯅꯥꯒꯤ ꯎꯆꯦꯛ ꯑꯗꯨꯕꯨ ꯂꯥꯛꯇꯨꯅ ꯁꯒꯣꯜ ꯑꯗꯨ ꯊꯧꯗꯨꯅ ꯂꯥꯛꯏ꯫ ꯔꯥꯖꯀꯨꯃꯥꯔꯅ ꯍꯤꯡꯆꯥꯕ ꯑꯗꯨꯗ ꯍꯥꯏꯔꯝꯃꯤ, ꯅꯍꯥꯛꯅ ꯃꯇꯦꯡ ꯀꯌꯥ ꯑꯃ ꯄꯥꯡꯕꯤꯔꯤ꯫ ꯍꯥꯏꯌꯨ, ꯀꯔꯤ ꯃꯇꯦꯡ ꯑꯩꯉꯣꯟꯗꯒꯤ ꯄꯥꯝꯃꯤ? ꯅꯠꯇ꯭ꯔꯒ ꯀꯔꯤ ꯃꯅꯥꯅꯣ ꯅꯍꯥꯛꯅ ꯂꯧꯅꯤꯡꯂꯤꯕ? ꯍꯤꯡꯆꯥꯕꯅ, ꯅꯍꯥꯛ ꯌꯥꯝꯅ ꯍꯔꯥꯎꯕ ꯇꯥꯔꯕꯗꯤ ꯅꯍꯥꯛꯀꯤ ꯇꯦꯟ ꯑꯗꯨꯅ ꯀꯥꯞꯂꯒ ꯑꯩꯕꯨ ꯍꯥꯠꯂꯨ꯫ ꯋꯥꯐꯝ ꯑꯗꯨ ꯇꯥꯕꯗ ꯔꯥꯖꯀꯨꯃꯥꯔꯅ, ꯑꯩꯅ ꯅꯍꯥꯛꯄꯨ ꯀꯔꯝꯅ ꯍꯥꯠꯀꯅꯤ? ꯃꯇꯦꯡ ꯃꯌꯥꯝ ꯑꯃꯅꯤ ꯅꯍꯥꯛꯅ ꯄꯥꯡꯕꯤꯔꯤꯕ꯫ ꯃꯇꯦꯡꯁꯤꯡ ꯑꯗꯨꯒꯤ ꯃꯍꯨꯠꯇ ꯑꯩꯅ ꯅꯪꯕꯨ ꯍꯥꯠꯄ ꯉꯝꯂꯣꯏ꯫ ꯋꯥꯐꯝ ꯑꯗꯨꯗ ꯍꯤꯡꯆꯥꯕ ꯑꯗꯨ ꯋꯥꯈꯜ ꯌꯥꯝꯅ ꯅꯨꯡꯉꯥꯏꯇꯦ꯫ ꯐꯔꯦ, ꯅꯍꯥꯛꯀꯤ ꯐꯅꯕ ꯑꯔꯣꯏꯕ ꯑꯣꯏꯅ ꯋꯥꯐꯝ ꯑꯃ ꯍꯥꯏꯖꯒꯦ, ꯃꯗꯨꯗꯤ ꯑꯋꯥꯐꯝꯗ ꯇꯥꯔꯕ ꯃꯤꯑꯣꯏ ꯑꯅꯤ ꯑꯃꯗꯤ ꯐꯥꯁꯤ ꯇꯧꯔꯒꯗꯕ ꯃꯤꯑꯣꯏꯁꯤꯡꯕꯨ ꯀꯟꯕꯤꯒꯦ ꯈꯟꯒꯅꯨ, ꯑꯗꯨꯒ ꯃꯈꯣꯏꯒꯤꯗꯃꯛ ꯌꯥꯝꯂꯕ ꯄꯩꯁꯥ ꯈꯔꯆ ꯇꯧꯒꯅꯨ, ꯑꯗꯨꯒ ꯀꯔꯤꯒꯨꯝꯕꯗ ꯒꯨꯍꯥ ꯃꯅꯥꯛꯇ ꯐꯝꯒꯦ ꯅꯍꯥꯛ ꯈꯟꯒꯅꯨ꯫ ꯔꯥꯖꯀꯨꯃꯥꯔꯅ ꯌꯥꯝꯅ ꯉꯛꯅ, ꯑꯩꯗꯤ ꯀꯔꯤꯒꯤ ꯃꯈꯣꯏꯒꯤ ꯈꯔꯆ ꯇꯧꯒꯅꯤ ꯑꯃꯗꯤ ꯒꯨꯍꯥ ꯃꯅꯥꯛꯇ ꯐꯝꯒꯅꯤ ꯀꯔꯤꯒꯤꯗꯃꯛ? ꯍꯤꯡꯆꯥꯕꯅ ꯀꯔꯤꯁꯨ ꯄꯥꯎꯈꯨꯝ ꯄꯤꯔꯝꯗꯅ ꯑꯁꯨꯝ ꯆꯠꯈꯤꯔꯝꯃꯤ꯫ ꯔꯥꯖꯀꯨꯃꯥꯔ ꯑꯃꯗꯤ ꯔꯥꯖꯀꯨꯃꯥꯔꯤ ꯑꯁꯨꯝ ꯂꯥꯛꯄꯅ ꯈꯨꯡꯒꯪ ꯑꯗꯨ ꯌꯧꯔꯝꯃꯤ꯫ ꯁꯅꯥꯒꯤ ꯁꯒꯣꯜ ꯑꯃꯗꯤ ꯐꯖꯈ꯭ꯔꯕ ꯔꯥꯖꯀꯨꯃꯥꯔꯤꯕꯨ ꯃꯤꯌꯥꯝꯅ ꯃꯨꯟꯅ ꯌꯦꯡꯅꯔꯝꯃꯤ꯫ ꯃꯐꯝ ꯑꯃꯗ ꯃꯤꯑꯣꯏ ꯌꯥꯝꯅ ꯀꯣꯏꯁꯤꯟꯗꯨꯅ ꯂꯩꯕ ꯎꯔꯝꯃꯤ꯫ ꯔꯥꯖꯀꯨꯃꯥꯔꯅ ꯍꯪꯂꯝꯃꯤ, ꯀꯔꯤꯒꯤꯅꯣ ꯃꯈꯣꯏꯅ ꯀꯣꯏꯁꯤꯜꯂꯤꯕ ꯃꯤꯌꯥꯝ ꯑꯁꯤꯅ ꯇꯤꯜꯂꯤꯕ ꯑꯁꯤ ꯀꯔꯤꯒꯤꯅꯣ? ꯈꯨꯡꯒꯪꯗꯨꯒꯤ ꯃꯤꯑꯣꯏꯁꯤꯡꯅ ꯍꯥꯏꯔꯛꯏ, ꯃꯤꯑꯣꯏ ꯑꯅꯤꯈꯛ ꯐꯥꯁꯤ ꯇꯧꯅꯅꯕ ꯇꯧꯔꯤ꯫ ꯔꯥꯖꯀꯨꯃꯥꯔꯅ ꯊꯨꯅ ꯃꯐꯝꯗꯨꯗ ꯆꯪꯁꯤꯟꯗꯨꯅ ꯌꯦꯡꯂꯨꯕꯗ ꯀꯅꯥꯁꯨ ꯑꯣꯏꯔꯝꯗ꯭ꯔꯦ ꯃꯗꯨꯗꯤ ꯔꯥꯖꯀꯨꯃꯥꯔꯒꯤ ꯃꯌꯥꯝꯕ ꯑꯍꯜ ꯑꯃꯗꯤ ꯃꯌꯥꯝꯕ ꯌꯥꯏꯃꯕ, ꯃꯈꯣꯏ ꯑꯅꯤ ꯃꯐꯝꯗꯨꯗ ꯃꯌꯥꯝꯅ ꯐꯥꯁꯤ ꯇꯧꯅꯅꯕ ꯊꯧꯔꯥꯡ ꯇꯧꯔꯝꯃꯤ꯫ ꯃꯈꯣꯏ ꯑꯅꯤ ꯃꯐꯝꯗꯨꯗ ꯂꯩꯔꯒ ꯖꯨꯋꯥ ꯁꯥꯟꯅꯕ ꯑꯃꯗꯤ ꯃꯤꯉꯣꯟꯗꯒꯤ ꯄꯩꯁా ꯃꯌꯥꯝ ꯑꯃ ꯄꯨꯁꯤꯟꯗꯨꯅ ꯂꯩꯕꯗꯒꯤ ꯈꯨꯡꯒꯪꯒꯤ ꯃꯤꯑꯣꯏꯁꯤꯡꯅ ꯁꯤꯕꯒꯤ ꯆꯩꯔꯥꯛ ꯑꯗꯨ ꯄꯤꯅꯕ ꯊꯧꯔꯥꯡ ꯇꯧꯔꯤꯕꯅꯤ ꯍꯥꯏꯕ ꯔꯥꯖꯀꯨꯃꯥꯔꯅ ꯈꯪꯂꯝꯃꯤ꯫ ꯔꯥꯖꯀꯨꯃꯥꯔꯅ ꯃꯤꯌꯥꯝꯗ ꯍꯥꯏꯖꯔꯝꯃꯤ, ꯄꯩꯁꯥ ꯄꯨꯝꯕ ꯑꯩꯅ ꯁꯤꯡꯖꯔꯒꯦ, ꯑꯗꯨꯒ ꯃꯈꯣꯏ ꯑꯅꯤꯕꯨ ꯊꯥꯗꯣꯛꯄꯤꯌꯨ ꯍꯥꯏꯅ ꯍꯥꯏꯖꯔꯝꯃꯤ꯫ ꯃꯤꯌꯥꯝꯅꯁꯨ ꯌꯥꯔꯗꯨꯅ ꯃꯈꯣꯏ ꯑꯅꯤꯕꯨ ꯊꯥꯗꯣꯛꯄꯤꯔꯦ꯫ ꯃꯈꯣꯏ ꯃꯔꯤ ꯄꯨꯟꯅ ꯔꯥꯖꯀꯨꯃꯥꯔꯅ ꯃꯥꯡ ꯊꯥꯗꯨꯅ ꯈꯔ ꯁꯥꯡꯅ ꯂꯥꯛꯂꯕ ꯃꯇꯨꯡꯗ ꯒꯨꯍꯥ ꯑꯃ ꯊꯦꯡꯅꯔꯝꯃꯤ꯫ ꯃꯐꯝꯗꯨꯗ ꯉꯥꯏꯍꯥꯛ ꯄꯣꯊꯥꯗꯨꯅ ꯑꯃꯗꯤ ꯒꯨꯍꯥꯒꯤ ꯑꯏꯪꯕ ꯏꯁꯤꯡꯈꯔ ꯊꯛꯂꯒ ꯑꯃꯨꯛ ꯆꯠꯅꯕ ꯇꯧꯁꯤ ꯍꯥꯏꯗꯨꯅ ꯄꯣꯊꯥꯔꯝꯃꯤ꯫ ꯔꯥꯖꯀꯨꯃꯥꯔ ꯍꯧꯖꯤꯛ ꯐꯥꯎꯕ ꯍꯤꯡꯆꯥꯕꯅ ꯍꯥꯏꯔꯛꯄ ꯄꯥꯎꯇꯥꯛꯁꯤꯡ ꯑꯗꯨ ꯅꯤꯡꯁꯤꯡꯂꯝꯗꯦ꯫ ꯃꯍꯥꯛꯅ ꯒꯨꯍꯥ ꯑꯗꯨꯒꯤ ꯃꯄꯥꯟꯗ ꯐꯝꯗꯨꯅ ꯄꯣꯊꯥꯔꯝꯃꯤ꯫ ꯃꯌꯥꯝꯕ ꯑꯅꯤꯅ ꯇꯥꯟꯖꯥ ꯑꯗꯨ ꯂꯧꯗꯨꯅ
ꯔꯥꯖꯀꯨꯃꯥꯔ ꯑꯗꯨꯕꯨ ꯒꯨꯍꯥ ꯃꯅꯨꯡꯗ ꯏꯟꯊꯔꯝꯃꯤ꯫ ꯃꯈꯣꯏ ꯑꯅꯤꯅ ꯔꯥꯖꯀꯨꯃꯥꯔꯤ ꯁꯅꯥꯒꯤ ꯁꯒꯣꯜ ꯑꯃꯗꯤ ꯁꯅꯥꯒꯤ ꯎꯆꯦꯛ ꯑꯗꯨ ꯄꯨꯗꯨꯅ ꯃꯈꯣꯏꯒꯤ ꯅꯤꯡꯊꯧ ꯀꯣꯅꯨꯡ ꯌꯧꯔꯛꯏ꯫ ꯅꯤꯡꯊꯧꯗ ꯇꯝꯂꯝꯃꯤ, ꯑꯩꯈꯣꯏꯒꯤ ꯁꯦꯝ ꯍꯨꯔꯥꯟꯈꯤꯕ ꯎꯆꯦꯛ ꯑꯗꯨ ꯄꯨꯔꯛꯂꯦ, ꯑꯗꯨꯒ ꯂꯣꯏꯅꯅ ꯁꯅꯥꯒꯤ ꯁꯒꯣꯜ ꯑꯃꯁꯨ ꯄꯨꯔꯛꯏ, ꯑꯃꯁꯨꯡ ꯔꯥꯖꯀꯨꯃꯥꯔꯤ ꯃꯁꯛ ꯃꯇꯧ ꯐꯖꯕꯤ ꯔꯥꯖꯀꯨꯃꯥꯔꯤ ꯑꯃꯁꯨ ꯄꯨꯔꯛꯏ ꯍꯥꯏꯅ ꯅꯤꯡꯊꯧꯗ ꯇꯝꯂꯝꯃꯤ꯫ ꯋꯥꯐꯝꯁꯤꯡ ꯑꯗꯨ ꯇꯥꯕꯗ ꯅꯤꯡꯊꯧ ꯑꯗꯨꯛꯀꯤ ꯃꯇꯤꯛ ꯍꯔꯥꯎꯔꯝꯃꯤ꯫ ꯅꯤꯡꯊꯧ ꯀꯣꯅꯨꯡꯗ ꯃꯤꯑꯣꯏ ꯄꯨꯝꯕ ꯍꯔꯥꯎꯕ ꯐꯣꯡꯗꯣꯛꯅꯔꯝꯃꯤ꯫ ꯁꯣꯝꯗꯅ ꯔꯥꯖꯀꯨꯃꯥꯔꯤ ꯆꯥꯛ ꯏꯁꯤꯡ ꯑꯃꯠꯇ ꯆꯥꯗꯅ ꯀꯞꯇꯨꯅ ꯂꯩꯔꯝꯃꯤ꯫ ꯁꯅꯥꯒꯤ ꯁꯒꯣꯜꯁꯨ ꯀꯔꯤꯃꯠꯇ ꯆꯥꯔꯝꯗꯦ, ꯑꯃꯗꯤ ꯁꯅꯥꯒꯤ ꯎꯆꯦꯛ ꯑꯗꯨꯁꯨ ꯀꯔꯤꯃꯠꯇ ꯆꯥꯔꯝꯗꯦ꯫ ꯅꯤꯡꯊꯧꯅ ꯀꯟꯅ ꯍꯣꯠꯅꯩ, ꯑꯗꯨꯕꯨ ꯄꯨꯝꯅꯃꯛ ꯑꯔꯦꯝꯕ ꯇꯥꯔꯝꯃꯤ꯫ ꯔꯥꯖꯀꯨꯃꯥꯔ ꯒꯨꯍꯥ ꯃꯅꯨꯡꯗ ꯇꯥꯁꯜꯂꯕꯁꯨ ꯒꯨꯍꯥꯒꯤ ꯏꯁꯤꯡ ꯑꯗꯨ ꯌꯥꯝꯅ ꯊꯦꯜꯂꯝꯕꯗꯒꯤ ꯔꯥꯖꯀꯨꯃꯥꯔ ꯑꯗꯨ ꯃꯄꯨꯛꯅꯤꯡ ꯅꯨꯡꯉꯥꯏꯇꯗꯨꯅ ꯂꯩꯔꯝꯃꯤ꯫ ꯃꯍꯥꯛꯅ ꯍꯤꯡꯆꯥꯕ ꯑꯗꯨꯒꯤ ꯋꯥꯈꯜ ꯇꯧꯔꯛꯏ, ꯑꯩꯅ ꯃꯍꯥꯛꯀꯤ ꯄꯥꯎꯇꯥꯛ ꯐꯖꯅ ꯂꯧꯔꯝꯕ ꯇꯥꯔꯕꯗꯤ ꯑꯩ ꯑꯋꯥꯐꯝꯗ ꯇꯥꯔꯝꯂꯣꯏ꯫ ꯔꯥꯖꯀꯨꯃꯥꯔꯅ ꯍꯦꯛ ꯈꯜꯂꯛꯄꯒ ꯍꯤꯡꯆꯥꯕ ꯑꯗꯨ ꯂꯥꯛꯇꯨꯅ ꯍꯥꯏꯔꯛꯏ, ꯐꯔꯦ, ꯑꯩꯍꯥꯛ ꯑꯔꯣꯏꯕ ꯑꯣꯏꯅ ꯃꯇꯦꯡ ꯄꯥꯡꯂꯒꯦ꯫ ꯑꯩꯒꯤ ꯏꯃꯩ ꯑꯁꯦ ꯄꯥꯏꯔꯒ ꯅꯪ ꯀꯥꯈꯠꯂꯛꯎ꯫ ꯑꯁꯨꯝꯅ ꯔꯥꯖꯀꯨꯃꯥꯔ ꯒꯨꯍꯥ ꯃꯅꯨꯡꯗꯒꯤ ꯍꯤꯡꯆꯥꯕ ꯑꯗꯨꯒꯤ ꯃꯃꯩ ꯄꯥꯏꯔꯒ ꯀꯥꯈꯠꯂꯛꯏ꯫ ꯍꯤꯡꯆꯥꯕꯅ, ꯅꯍꯥꯛ ꯌꯥꯝꯅ ꯆꯦꯛꯁꯤꯟꯕ ꯃꯊꯧ ꯇꯥꯏ꯫ ꯅꯍꯥꯛꯀꯤ ꯅꯌꯥꯝꯕ ꯑꯅꯤꯃꯛ ꯅꯍꯥꯛꯀꯤ ꯌꯦꯛꯅꯕꯅꯤ꯫ ꯔꯥꯖꯀꯨꯃꯥꯔꯅ ꯑꯁꯨꯝ ꯂꯥꯛꯄꯗ ꯂꯝꯕꯤꯗ ꯆꯥꯛꯅꯤꯕ ꯑꯃ ꯂꯩꯔꯝꯃꯤ꯫ ꯃꯍꯥꯛꯀꯤ ꯐꯤꯖꯣꯜꯁꯤꯡ ꯑꯗꯨ ꯆꯥꯛꯅꯤꯕ ꯑꯗꯨꯗ ꯗꯥꯟ ꯇꯧꯊꯣꯛꯂꯒ ꯆꯥꯛꯅꯤꯕꯒꯤ ꯐꯤꯖꯣꯜ ꯑꯗꯨ ꯁꯦꯠꯇꯨꯅ ꯅꯤꯡꯊꯧ ꯀꯣꯅꯨꯡꯗ ꯆꯪꯂꯛꯏ꯫ ꯁꯅꯥꯒꯤ ꯁꯒꯣꯜ ꯑꯃꯗꯤ ꯁꯅꯥꯒꯤ ꯎꯆꯦꯛ ꯑꯅꯤꯃꯛ ꯍꯔꯥꯎꯔꯝꯃꯤ꯫ ꯔꯥꯖꯀꯨꯃꯥꯔꯤꯁꯨ ꯀꯞꯄ ꯇꯣꯛꯂꯗꯨꯅ ꯃꯀꯥ ꯂꯥꯝꯅ ꯂꯩꯔꯝꯃꯤ꯫ ꯅꯤꯡꯊꯧꯅ ꯈꯜꯂꯝꯃꯤ, ꯀꯔꯤꯒꯤꯅꯣ ꯍꯥꯏꯕ, ꯃꯈꯣꯏꯅ ꯀꯔꯤꯒꯤꯗꯃꯛꯇ ꯑꯁꯨꯛ ꯌꯥꯝꯅ ꯍꯔꯥꯎꯔꯤꯕꯅꯣ? ꯅꯤꯡꯊꯧ ꯑꯗꯨ ꯈꯟꯕꯗ ꯈꯪꯂꯝꯗꯦ꯫ ꯑꯗꯨꯅ ꯔꯥꯖꯀꯨꯃꯥꯔꯤꯒꯤ ꯃꯅꯥꯛꯇ ꯆꯪꯁꯤꯜꯂꯒ ꯅꯤꯡꯊꯧꯅ ꯍꯪꯂꯝꯃꯤ꯫ ꯔꯥꯖꯀꯨꯃꯥꯔꯤꯅ ꯍꯥꯏꯔꯛꯏ, ꯑꯩꯍꯥꯛꯅ ꯍꯥꯟꯅ ꯇꯝꯖꯈ꯭ꯔꯕ ꯋꯥꯐꯝꯅꯤ꯫ ꯅꯍꯥꯛꯀꯤ ꯔꯥꯖꯀꯨꯃꯥꯔ ꯑꯍꯜ ꯑꯃꯗꯤ ꯑꯅꯤꯁꯨꯕ ꯔꯥꯖꯀꯨꯃꯥꯔ, ꯃꯈꯣꯏ ꯑꯅꯤꯅ ꯔꯥꯖꯀꯨꯃꯥꯔ ꯑꯇꯣꯝꯕ ꯑꯗꯨꯗ ꯆꯥꯎꯅ ಮಿನಂಬಿರಿ, ꯑꯗꯨꯒ ꯅꯍꯥꯛꯇꯁꯨ ಮಿನಂಲಿ, ꯑꯗꯨꯕꯨ ꯍꯧꯖꯤꯛꯇꯤ ꯔꯥꯖꯀꯨꯃꯥꯔ ꯑꯇꯣꯝꯕ ꯃꯐꯝ ꯑꯁꯤꯗ ꯂꯥꯛꯂꯤ꯫ ꯑꯩ ꯃꯍꯥꯛꯀ ꯂꯨꯍꯣꯡꯂꯕꯤꯅꯤ꯫ ꯑꯩ ꯃꯍꯥꯛꯀ ꯂꯨꯍꯣꯡꯂꯕꯤꯅꯤ꯫ ꯃꯍꯥꯛ ꯈꯛꯇꯒ ꯑꯩ ꯅꯨꯡꯉꯥꯏꯅ ꯂꯩꯕ ꯉꯝꯒꯅꯤ꯫ ꯑꯁꯨꯝꯅ ꯍꯥꯏꯅꯔꯤꯉꯩ ꯇꯟꯖꯥ ꯑꯗꯨꯗ ꯆꯥꯛꯅꯤꯕ ꯑꯃꯒꯤ ꯐꯤꯖꯣꯜꯗ ꯔꯥꯖꯀꯨꯃꯥꯔ ꯑꯗꯨ ꯆꯪꯁꯤꯜꯂꯛꯏ꯫ ꯅꯤꯡꯊꯧꯅꯁꯨ ꯃꯁꯛ ꯈꯪꯕꯤꯔꯤ꯫ ꯃꯍꯥꯛꯅ ꯈꯪꯂꯝꯃꯤ, ꯃꯈꯣꯏ ꯑꯅꯤꯅ ꯑꯁꯨꯛ ꯆꯥꯎꯅ ꯑꯩꯉꯣꯟꯗ ꯃꯤꯅꯝꯕ ꯑꯩꯅꯗꯤ ꯃꯊꯧꯅꯥ ꯂꯩꯕ ꯉꯥꯛꯇꯅꯤ ꯍꯥꯏꯅ ꯈꯜꯂꯝꯃꯤ, ꯑꯗꯨꯒ ꯅꯤꯡꯊꯧ ꯈꯨꯕꯝꯁꯨ ꯁꯤꯟꯅꯔꯒꯦ ꯍꯥꯏꯅ ꯈꯟꯈꯤꯕꯅꯤ꯫ ꯐꯔꯦ, ꯌꯦꯡꯕ ꯇꯥꯔꯦ꯫ ꯅꯤꯡꯊꯧꯒꯤ ꯃꯆꯥ ꯑꯍꯜ ꯑꯃꯗꯤ ꯑꯅꯤꯁꯨꯕ, ꯃꯈꯣꯏ ꯑꯅꯤꯃꯛ ꯅꯤꯡꯊꯧ ꯀꯣꯅꯨꯡꯗꯒꯤ ꯇꯥꯟꯊꯣꯛꯈꯤ꯫ ꯔꯥꯖꯀꯨꯃꯥꯔ ꯑꯃꯗꯤ ꯁꯅꯥ ꯀꯣꯅꯨꯡꯒꯤ ꯔꯥꯖꯀꯨꯃꯥꯔꯤ ꯆꯥꯎꯅ ꯅꯤꯡꯊꯧꯅ ꯂꯨꯍꯣꯡꯊꯣꯛꯄꯤꯔꯦ꯫ ꯔꯥꯖꯀꯨꯃꯥꯔꯅ ꯀꯥꯎꯕ ꯂꯩꯇꯦ ꯍꯤꯡꯆꯥꯕ ꯑꯗꯨꯒꯤ ꯃꯔꯝꯗ꯫ ꯅꯣꯡꯃ ꯃꯥꯅ ꯃꯇꯝ ꯉꯥꯏꯍꯥꯛ ꯀꯥꯏꯊꯣꯛꯇꯨꯅ ꯖꯪꯒꯜ ꯑꯗꯨꯗ ꯍꯤꯡꯆꯥꯕ ꯑꯗꯨꯕꯨ ꯊꯤꯔꯝꯃꯤ꯫ ꯈꯔ ꯊꯤꯔꯕꯒꯤ ꯇꯨꯡꯗ ꯎ ꯃꯈꯥ ꯑꯃꯗ ꯍꯤꯡꯆꯥꯕ ꯑꯗꯨ ꯃꯕꯨꯛꯅꯤꯡ ꯅꯨꯡꯉꯥꯏꯇꯅ ꯐꯝꯂꯒ ꯂꯩꯔꯝꯃꯤ꯫ ꯃꯁꯥ ꯑꯗꯨꯁꯨ ꯈꯔ ꯁꯣꯛꯆꯤꯜꯂꯝꯃꯤ꯫ ꯍꯤꯡꯆꯥꯕꯅ ꯔꯥꯖꯀꯨꯃꯥꯔ ꯍꯦꯛ ꯎꯕꯒ, ꯉꯁꯤꯅ ꯀꯔꯤ ꯑꯃꯃꯨꯛ ꯂꯩꯔꯒꯦ? ꯔꯥꯖꯀꯨꯃꯥꯔꯅ, ꯉꯁꯤꯗꯤ ꯑꯩꯍꯥꯛ ꯅꯍꯥꯛꯄꯨ ꯊꯤꯔꯛꯂꯤꯕꯅꯤ꯫ ꯂꯥꯛꯑꯣ, ꯑꯩꯒ ꯄꯨꯟꯅ ꯂꯩꯔꯨꯔꯁꯤ꯫ ꯌꯥꯝꯅ ꯅꯨꯡꯉꯥꯏꯅ ꯊꯝꯕꯤꯒꯅꯤ꯫ ꯖꯪꯒꯜꯁꯤꯗꯗꯤ ꯆꯥꯕ ꯃꯔꯥꯡ ꯀꯥꯏꯗꯦ, ꯑꯗꯨꯒ ꯈꯨꯗꯣꯡ ꯊꯤꯅꯤꯡꯉꯥꯏꯁꯨ ꯑꯣꯏꯕ ꯃꯐꯝꯅꯤ꯫ ꯁꯥ ꯇꯥꯟꯕ ꯑꯃꯗꯤ ꯑꯇꯣꯞꯄ ꯁꯥꯁꯤꯡꯗꯒꯤ ꯈꯨꯗꯣꯡ ꯊꯤꯅꯤꯡꯉꯥꯏ ꯉꯥꯛꯇ ꯑꯣꯏꯒꯅꯤ꯫ ꯍꯤꯡꯆꯥꯕ ꯑꯗꯨꯅ, ꯅꯠꯇꯦ ꯔꯥꯖꯀꯨꯃꯥꯔ, ꯑꯩꯍꯥꯛ ꯃꯐꯝ ꯑꯁꯤꯗ ꯌꯥꯝꯅ ꯅꯨꯡꯉꯥꯏ꯫ ꯑꯁꯨꯝ ꯃꯐꯝꯁꯤꯗ ꯂꯩꯖꯒꯦ꯫ ꯅꯍꯥꯛ ꯀꯣꯅꯨꯡꯗ ꯅꯨꯡꯉꯥꯏꯅ ꯑꯗꯨꯝ ꯂꯩꯕꯤꯌꯨ꯫ ꯑꯁꯨꯝꯅ ꯍꯤꯡꯆꯥꯕ ꯑꯗꯨꯅ ꯍꯥꯏꯔꯛꯏ꯫ ꯔꯥꯖꯀꯨꯃꯥꯔꯅ, ꯑꯩ ꯅꯉꯣꯟꯗ ꯃꯅꯥ ꯌꯥꯝꯅ ꯄꯤꯕ ꯄꯥꯝꯃꯤ꯫ ꯅꯍꯥꯛꯅ ꯑꯩꯒꯤ ꯃꯇꯦꯡ ꯄꯥꯡꯕꯤꯕꯅꯤ꯫ ꯔꯥꯖꯀꯨꯃꯥꯔꯤꯅꯁꯨ ꯅꯍꯥꯛꯄꯨ ꯌꯥꯝꯅ ꯁꯣꯟꯗꯨꯅ ꯂꯩ꯫ ꯍꯤꯡꯆꯥꯕꯅ, ꯐꯔꯦ, ꯅꯪꯅ ꯌꯥꯝꯅ ꯄꯤꯅꯤꯡꯂꯕꯗꯤ ꯑꯩꯒꯤ ꯊꯕꯛ ꯑꯁꯤ ꯌꯥꯕꯤꯌꯨ꯫ ꯍꯥꯟꯅꯁꯨ ꯍꯥꯏꯖꯈ꯭ꯔꯕ ꯋꯥꯐꯝꯅꯤ꯫ ꯅꯍꯥꯛꯀꯤ ꯇꯦꯟ ꯑꯗꯨꯅ ꯑꯩꯉꯣꯟꯗ ꯀꯥꯞꯂꯒ ꯍꯥꯠꯂꯨ꯫ ꯖꯥꯗꯨꯒꯔ ꯑꯃꯅ ꯖꯥꯗꯨ ꯇꯧꯗꯨꯅ ꯑꯩꯍꯥꯛꯀꯤ ꯁꯛꯇꯝ ꯑꯁꯤ ꯑꯣꯏꯍꯟꯈꯤꯕꯅꯤ꯫ ꯑꯩꯒꯤ ꯑꯁꯦꯡꯕ ꯁꯛꯇꯝ ꯑꯗꯨ ꯈꯪꯂꯒꯅꯤ꯫ ꯑꯩꯒꯤ ꯃꯐꯝ ꯑꯗꯨꯗꯤ ꯔꯥꯖꯀꯨꯃꯥꯔꯤ, ꯍꯥꯏꯕꯗꯤ ꯁꯅꯥꯒꯤ ꯀꯣꯅꯨꯡ, ꯑꯃꯗꯤ ꯔꯥꯖꯀꯨꯃꯥꯔꯤ, ꯃꯍꯥꯛ ꯑꯩꯍꯥꯛꯀꯤ ꯏꯆꯟ ꯅꯨꯄꯤꯅꯤ꯫ ꯀꯔꯤꯒꯨꯝꯕ ꯅꯍꯥꯛꯀꯤ ꯇꯦꯟ ꯑꯗꯨꯅ ꯑꯩꯕꯨ ꯍꯥꯠꯂꯕꯗꯤ ꯖꯥꯗꯨ ꯑꯗꯨ ꯂꯣꯏꯈ꯭ꯔꯒꯅꯤ, ꯑꯗꯨꯒ ꯑꯩꯅ ꯁꯅꯥꯒꯤ ꯀꯣꯅꯨꯡ ꯑꯗꯨꯗ ꯑꯃꯨꯛ ꯍꯟꯈꯤꯕ ꯉꯝꯒꯅꯤ꯫ ꯔꯥꯖꯀꯨꯃꯥꯔꯅ
ꯈꯣꯡꯂꯩ ꯊꯨꯅ ꯇꯦꯟ ꯑꯗꯨꯅ ꯍꯤꯡꯆꯥꯕ ꯑꯗꯨꯕꯨ ꯍꯥꯠꯂꯝꯃꯤ ꯏꯈꯪ ꯈꯪꯍꯧꯗꯅ ꯍꯤꯡꯆꯥꯕ ꯑꯗꯨꯗꯒꯤ ꯑꯣꯜꯂꯛꯏ ꯆꯨꯡ ꯐꯤꯔꯥꯟ ꯆꯥꯕ ꯔꯥꯖꯀꯨꯃꯥꯔ ꯑꯃ ꯑꯣꯜꯂꯛꯂꯝꯃꯤ ꯃꯈꯣꯏ ꯑꯅꯤꯃꯛ ꯅꯤꯡꯊꯧ ꯀꯣꯅꯨꯡꯗ ꯂꯥꯛꯇꯨꯅ ꯃꯆꯟ ꯅꯨꯄꯤꯕꯨ ꯎꯅꯔꯝꯃꯤ ꯍꯔꯥꯎ ꯅꯨꯡꯉꯥꯏꯅ ꯑꯁꯨꯝꯅ ꯅꯨꯡꯉꯥꯏꯅ ꯄꯥꯟꯈꯤ ꯃꯌꯥꯝ ꯋꯥꯔꯤ ꯑꯁꯤꯕꯨ ꯅꯨꯡꯉꯥꯏ ꯅꯠꯇ꯭ꯔꯒ ꯅꯨꯡꯉꯥꯏꯇꯦ ꯃꯈꯥꯒꯤ ꯀꯃꯦꯟ ꯕꯣꯛꯁꯇ ꯀꯃꯦꯟ ꯏꯁꯤꯟꯕꯤꯔꯛꯎ ꯑꯦꯅꯤ ꯁꯣꯏꯈꯤ ꯂꯥꯟꯈꯤꯕ ꯌꯥꯎꯔꯒꯁꯨ ꯃꯌꯥꯝ ꯉꯥꯛꯄꯤꯒꯅꯤ ꯃꯇꯝ ꯃꯇꯝꯒꯤ ꯑꯣꯏꯕ ꯚꯤꯗꯤꯑꯣ ꯋꯥꯔꯤ ꯅꯨꯡꯉꯥꯏꯕ ꯄꯨꯊꯣꯛꯄ ꯉꯝꯕ ꯑꯣꯏꯖꯒꯦ ꯃꯌꯥꯝꯒꯤ ꯀꯃꯦꯟ ꯁꯨꯡꯁꯣꯏ ꯁꯣꯏꯗꯅ ꯄꯤꯕꯤꯔꯛꯎ ꯉꯁꯤꯒꯤꯗꯤ ꯃꯤꯁꯇꯔ ꯋꯥꯟꯗꯔꯁꯅ ꯃꯇꯥꯡ ꯑꯁꯤꯗ ꯇꯦꯟꯁꯤꯟꯖꯔꯤ ꯊꯦꯡꯛ ꯌꯨ ꯑꯦꯚ꯭ꯔꯤꯋꯥꯟ ꯊꯦꯡꯛ ꯌꯨ ꯌꯥꯏꯐꯔꯦ ꯌꯥꯏꯐꯔꯦ ꯌꯥꯏꯐꯔꯦ